ꯏꯕꯦꯝꯃꯍꯣꯏꯒꯤ ꯌꯧꯁꯜꯂꯛꯑꯦ꯫ ꯃꯥꯁꯨ ꯃꯈꯥꯗ ꯀꯨꯝꯃ ꯉꯥꯏꯔꯣ ꯍꯥꯏꯈ꯭ꯔꯕꯅꯦ꯫ ꯃꯥ ꯉꯥꯏꯔꯝꯃꯅꯤ, ꯌꯦꯡꯃꯤꯟꯅꯁꯦ ꯃꯌꯥꯝ꯫ ꯌꯧꯔꯦ, ꯃꯣꯏꯒꯤ ꯁꯤꯗꯅꯦ꯫ ꯃꯥ ꯅꯨꯡꯁꯥ ꯁꯥꯏꯅ ꯃꯅꯨꯡꯗ ꯂꯩꯔꯝꯕ ꯌꯥꯏ꯫ ꯑꯩ ꯍꯥꯏꯐꯦꯠ ꯀꯣꯜ ꯇꯧꯔꯒ ꯑꯝꯇ ꯀꯧꯊꯣꯛꯈꯤꯒꯦ ꯃꯥ꯫ ꯑꯥꯗ ꯂꯩꯁꯥꯕꯤ ꯑꯃ ꯊꯣꯛꯂꯛꯑꯦ꯫ ꯑꯁꯤꯁꯤꯅꯤ꯫ ꯃꯥ ꯀꯩ ꯀꯩꯅꯣ ꯌꯥꯝ ꯄꯥꯏꯔꯒ ꯄꯨꯔꯒ ꯂꯥꯛꯑꯦ꯫ Hi guys. Hi guys. ꯉꯁꯤꯗꯤ ꯃꯁꯛ ꯈꯪꯗꯤꯌꯦ꯫ ꯉꯥꯏꯈꯣ, ꯆꯪꯉꯣ꯫ ꯑꯗꯨ ꯁꯤꯁꯤꯅꯤ꯫ Hi guys. Hi guys. Welcome back. Welcome back to my channel. ꯑꯗꯨꯗꯤ ꯑꯩꯈꯣꯏ ꯍꯧꯖꯤꯛ ꯆꯠꯇꯧꯔꯦ꯫ ꯑꯩꯈꯣꯏ ꯍꯧꯖꯤꯛ ꯋꯥꯁ ꯑꯥꯏꯂꯦꯟꯗ꯫ ꯄ꯭ꯂꯥꯟ ꯌꯥꯝ ꯌꯥꯝꯃꯦꯀꯣ꯫ ꯑꯥꯎ꯫ ꯌꯧꯔꯀꯥꯟꯗ ꯃꯇꯦꯛ ꯃꯇꯦꯛ ꯇꯧꯔꯛꯑꯒꯦ ꯃꯌꯥꯝ꯫ ꯃꯥꯅꯦ꯫ See you. See you. Bye. ꯃꯌꯥꯝ ꯌꯧꯁꯜꯂꯛꯑꯦ ꯃꯣꯏꯒꯤ꯫ ꯚꯤꯗꯤꯑꯣꯗ ꯚ꯭ꯌꯨꯁꯦ ꯌꯥꯝ ꯐꯖꯩꯉꯣ, ꯅꯥꯀꯟ ꯅꯥꯀꯟꯗꯒꯤ ꯂꯩꯒ ꯃꯌꯥꯝ ꯇꯧꯕꯁꯦꯀꯣ꯫ ꯚꯤꯗꯤꯑꯣꯗ ꯐꯖꯩ꯫ ꯑꯥꯏꯂꯦꯟꯗ ꯌꯧꯁꯜꯂꯛꯑꯦ ꯃꯣꯏꯒꯤ ꯑꯋꯥꯁ ꯑꯥꯏꯂꯦꯟ꯫ ꯌꯧꯔꯦ ꯃꯣꯏꯒꯤ ꯗꯗꯦꯂꯥꯅ ꯌꯧꯔꯦ꯫ ꯀꯨꯝꯃꯛꯀꯦꯅ ꯍꯥꯏꯕꯅꯦ꯫ ꯃꯁꯛ ꯐꯖꯕꯤ ꯂꯩꯁꯥꯕꯤ ꯑꯅꯤ ꯑꯃꯁꯨ ꯀꯨꯝꯃꯛꯑꯅꯤ꯫ ꯃꯁꯛ ꯐꯖꯕꯤ ꯂꯩꯁꯥꯕꯤ ꯉꯥꯛꯇꯅꯦ ꯑꯩꯒꯤ ꯚꯤꯗꯤꯑꯣꯗ ꯌꯥꯎꯍꯟꯗꯣꯏꯁꯦ꯫ ꯊꯤꯜꯂꯝꯃꯒ ꯍꯟꯈ꯭ꯔꯦ꯫ ꯑꯩ ꯍꯧꯖꯤꯛ ꯃꯣꯏꯒꯤ ꯁꯔꯥꯎꯟꯗꯤꯡ ꯅꯝꯃꯛꯀꯦ ꯌꯦꯡꯉꯨ꯫ ꯑꯣꯟꯁꯤꯜꯂꯛꯑꯣ, ꯑꯣꯟꯊꯣꯔꯛꯑꯣꯁꯦ꯫ ꯑꯣ, ꯀꯨꯝꯃꯛꯑꯝꯃꯅꯤ ꯃꯣꯏ꯫ ꯃꯌꯥꯝ ꯃꯣꯏꯒꯤ ꯌꯧꯔꯦ ꯍꯧꯖꯤꯛ꯫ ꯁꯤꯗ ꯂꯩꯁꯥꯕꯤ ꯅꯝꯕꯔ 1 ꯑꯃ ꯂꯩꯔꯝꯕꯅꯤꯅ ꯂꯣꯠꯈ꯭ꯔꯦ꯫ ꯁꯤꯗ ꯑꯃ, ꯁꯤꯗ ꯑꯃ ꯂꯩꯔꯦ꯫ ꯑꯗꯣ ꯃꯉꯣꯟꯗ ꯍꯪꯉꯁꯤ, ꯀꯩꯀꯩ ꯁꯦꯝ ꯁꯥꯕ ꯂꯣꯏꯔꯕꯅꯣ, ꯀꯩꯀꯩ ꯋꯥꯠꯂꯤꯒꯦ? ꯂꯣꯏ ꯂꯣꯏꯔꯦ, ꯁꯤꯡꯖꯨꯇ ꯉꯥꯏꯔꯦ꯫ ꯌꯦꯡꯉꯣ ꯃꯌꯥꯝ꯫ ꯂꯣꯏ ꯆꯤꯡꯉꯦ, ꯆꯤꯡꯕ ꯍꯥꯏꯕꯗꯤ ꯑꯃ ꯄꯣꯏꯔꯣ ꯆꯤꯡꯉꯤꯔꯣ? ꯆꯤꯡꯕ ꯍꯥꯏꯕ ꯑꯃ ꯇꯧꯕꯗꯣ ꯑꯃ꯫ ꯑꯧ, ꯑꯁ, ꯃꯌꯥꯝ ꯌꯦꯡꯉꯣ ꯇꯨ꯫ ꯑꯃ ꯂꯩꯔꯦ꯫ ꯆꯥꯛ ꯂꯥꯝꯃꯦ, ꯕ꯭ꯔꯦꯗꯇꯪ ꯆꯥꯔꯒꯅꯦ ꯂꯥꯛꯏꯁꯦ꯫ ꯁꯤ ꯆꯥꯛ ꯂꯣꯏꯔꯦ, ꯆꯥꯛ ꯎꯠꯂꯔꯣꯏꯒꯦ꯫ ꯆꯥꯛꯁꯨ ꯂꯣꯏꯔꯦ, ꯆꯥꯛꯁꯨ ꯂꯣꯏꯔꯦ꯫ ꯃꯣꯏꯒꯤ ꯆꯥꯛꯈꯨꯝꯁꯦ ꯌꯥꯝ ꯀ꯭ꯌꯨꯠ ꯑꯣꯏꯕꯅꯦ꯫ ꯈꯦꯔꯀꯣ꯫ ꯑꯣ, ꯆꯥꯛꯈꯨꯝ ꯈꯦꯔ ꯌꯥꯝ ꯇꯧꯋꯦ ꯇꯨ꯫ ꯅꯩꯔꯁꯦ꯫ ꯅꯩꯗꯧꯔꯦ ꯉꯁꯤꯗꯤ꯫ ꯃꯍꯤ ꯈꯔ ꯀꯩꯅꯣ ꯇꯧꯗ꯭ꯔꯦ꯫ ꯍꯣꯔꯦꯟ ꯃꯍꯤ ꯁꯥꯕ ꯈꯤꯇꯪ꯫ ꯍꯪꯒꯥꯝ ꯊꯣꯡꯕ꯫ ꯋꯥꯎ, ꯍꯥꯎꯔꯅꯤꯌꯦ꯫ ꯑꯗꯩꯗꯤ ꯆꯥꯛ ꯂꯥꯝꯃꯦ꯫ ꯃꯥꯏꯔꯦꯟ ꯆꯝꯐꯨꯠ꯫ ꯑꯁ, ꯃꯥꯏꯔꯦꯟ ꯆꯝꯐꯨꯠꯁꯦ ꯑꯩ ꯌꯥꯝ ꯄꯥꯝꯕꯅꯦ꯫ ꯁꯤ ꯃꯔꯤꯁꯦ ꯑꯩꯈꯣꯏ ꯑꯃꯃꯝꯒꯤꯅꯤ꯫ ꯃꯄ꯭ꯔꯥꯡ ꯁꯨꯃꯥꯏꯅ ꯇꯥꯕꯗꯣ, ꯑꯗꯨꯗꯣ꯫ ꯑꯗꯣ ꯑꯁ, ꯃꯣꯏ ꯆꯥꯛꯍꯥꯎ ꯆꯦꯡꯒꯁꯦ ꯌꯥꯝ ꯈꯤꯜꯂꯒ ꯂꯩꯗꯣ꯫ ꯁꯤꯡꯖꯨ ꯁꯨꯃꯤꯟꯅꯔꯣ, ꯑꯩ ꯁꯤ ꯁꯨꯃꯤꯟꯅꯔꯒꯦ꯫ ꯇꯧꯒꯦ꯫ ꯑꯗꯣ ꯃꯣꯏ ꯑꯅꯤ ꯌꯨꯝꯗ ꯂꯩꯁꯦ꯫ ꯃꯣꯏ ꯌꯥꯝ ꯅꯨꯡꯁꯤꯕ ꯑꯃ ꯑꯥꯗꯩꯁꯦ꯫ ꯁꯦ, ꯑꯥꯗꯩꯁꯦ꯫ ꯁꯤ ꯌꯥꯝ ꯅꯨꯡꯁꯤꯕ ꯀꯣ꯫ ꯑꯥꯗꯩꯁꯦ꯫ ꯁꯦ꯫ ꯑꯩꯈꯣꯏꯁꯨ ꯁꯤꯡꯖꯨ ꯁꯨꯔꯒꯦ ꯃꯌꯥꯝ꯫ चाय ले लो, चाय। चाय ले लो। खाली? बोलो, चाय ले लो। समझ रहे हो? 1 घंटा रुको। ꯃꯣꯏꯒꯤ ꯃꯊꯛꯇꯒꯤ ꯃꯣꯏꯒꯤ ꯚ꯭ꯌꯨꯁꯦ ꯌꯦꯡꯉꯨ꯫ ꯐꯖꯗ꯭ꯔꯥ? ꯐꯖꯕꯅꯦ ꯌꯦꯡꯉꯨ ꯃꯌꯥꯝ꯫ ꯚꯥꯏꯔꯦꯜ ꯂꯣꯏ ꯎꯕ꯭ꯔꯥ ꯇꯧꯔꯦ꯫ ꯑꯩꯒꯤꯅꯦꯅ ꯑꯆꯥꯄꯣꯠ ꯂꯩꯕꯤꯔꯛꯏ꯫ ꯑꯩꯅ ꯄꯥꯝꯖꯕ ꯁ꯭ꯋꯤꯠꯁꯅꯦ ꯍꯥꯏꯅ꯫ ꯀꯨꯅꯥꯐꯥ ꯂꯚꯔ꯫ ꯀꯨꯅꯥꯐꯥ꯫ ꯁꯤꯅ ꯀꯩꯅꯣꯅꯦ, ꯁꯤꯔꯞꯇꯣ ꯑꯣꯏꯗꯣꯏꯅꯤꯀꯣ꯫ ꯁꯤꯁꯨ ꯁꯤꯔꯞ ꯑꯣꯏꯗꯣꯏꯔꯣ? ꯁꯤꯔꯞ, ꯃꯥꯅꯦ, ꯑꯗꯨꯅ ꯁꯤꯔꯞ꯫ ꯁꯤꯅꯅꯦ ꯔꯨꯑꯥꯐꯖꯥ ꯁꯤꯔꯞ꯫ ꯁꯤꯅ ꯋꯥꯏꯠ ꯁꯨꯒꯔ ꯁꯤꯔꯞ꯫ ꯑꯗꯨ ꯄꯣꯠꯇꯦꯗ꯫ ꯄꯄꯥ ꯀꯨꯅꯥꯐꯥ ꯍꯪꯉꯝꯗ꯭ꯔꯦ, ꯑꯗꯨꯅ ꯃꯥꯗꯔꯗꯩ ꯑꯣꯏꯅ꯫ ꯃꯁꯛ ꯌꯥꯝ ꯐꯖꯩ꯫ ꯁꯤꯅ ꯍꯥꯎꯕꯁꯤꯗꯤꯀꯣ꯫ ꯃꯁꯛ ꯐꯖꯩꯀꯣ? ꯁꯤꯅ ꯍꯥꯎꯕꯁꯤꯗꯤ ꯂꯩꯇ꯭ꯔꯦ, ꯂꯩꯇ꯭ꯔꯦ꯫ ꯆꯦ ꯄ꯭ꯔꯤꯌꯥꯡꯀꯥꯅ ꯁꯤꯡꯖꯨ ꯀꯟꯅ ꯁꯣꯏꯔꯤ꯫ ꯁꯤꯗ ꯂꯩꯖꯔꯦ꯫ ꯑꯩ ꯁꯤ ꯃꯃꯤꯡꯁꯦ ꯍꯦꯛꯇ ꯀꯥꯎꯋꯦ, ꯀꯣꯂꯝꯅꯤ꯫ ꯑꯗꯨꯒ ꯁꯤꯅ ꯀꯩꯅꯣ, ꯁ꯭ꯇꯥꯔꯁꯤꯅ? ꯑꯩꯗꯤꯅꯦ ꯈꯪꯕ꯭ꯔꯥ, ꯁꯨꯃꯥꯏꯅ ꯚꯤꯗꯤꯑꯣ ꯅꯝꯕꯗꯤ ꯂꯩꯇꯣꯟꯗ ꯂꯩꯈ꯭ꯔꯅꯤꯕ, ꯃꯃꯤꯡꯁꯦ ꯁꯨꯡꯊꯣꯛ ꯊꯣꯛꯂꯛꯑꯔꯣꯏꯕ꯫ ꯀꯣꯂꯝꯅꯤꯅꯦ, ꯁꯤꯅ ꯄꯥꯟ ꯏꯔꯣꯟꯕꯗ ꯀꯣꯠꯄꯗꯣ꯫ ꯍꯦꯛꯇ ꯀꯥꯎꯋꯦ ꯑꯩꯗꯤ꯫ ꯂꯩꯀꯥꯏ ꯊꯕꯤ꯫ ꯅꯣ, ꯅꯣ, ꯅꯣ꯫ ꯀꯥꯔꯣꯠ꯫ ꯍꯦ, ꯀꯥꯔꯣꯠꯅꯦ꯫ ꯑꯩꯗꯤ ꯍꯦꯛꯇ ꯂꯩꯇꯣꯟꯗ ꯃꯃꯤꯡ ꯀꯥꯎꯔꯦ꯫ ꯑꯗꯨꯒ ꯁꯤꯅ ꯏꯀꯥꯏ ꯊꯕꯤ, ꯑꯗꯨꯒ ꯀꯣꯕꯤ ꯂꯩ꯫ ꯑꯩ ꯁꯤꯗꯣ ꯍꯣꯔꯦꯟ ꯃꯃꯤꯡ ꯅꯤꯡꯁꯤꯡꯉꯀꯥꯟꯗ ꯍꯥꯏꯔꯛꯑꯒꯦ꯫ ꯍꯦꯛꯇ ꯀꯥꯎꯔꯦ ꯑꯩꯗꯤ꯫ ꯆꯤꯟ ꯃꯇꯣꯟꯗ ꯂꯩ꯫ ꯑꯗꯨ ꯂꯩꯇꯣꯟꯗ ꯂꯩꯌꯦꯕ꯫ ꯑꯩꯁꯦ ꯍꯦꯛꯇ ꯇꯧꯋꯦꯕ ꯚꯤꯗꯤꯑꯣ ꯅꯝꯕꯗꯤ꯫ ꯇꯦꯡꯅꯧ ꯃꯥꯟꯕꯤ꯫ ꯇꯦꯡꯅꯧ ꯃꯥꯟꯕꯤ꯫ ꯇꯦꯡꯅꯧ ꯃꯥꯟꯕꯤ ꯃꯌꯥꯝ, ꯇꯦꯡꯅꯧ ꯃꯥꯟꯕꯤ꯫ ꯇꯦꯡꯅꯧ ꯃꯥꯟꯕꯤ ꯍꯥꯏꯌꯦ꯫ ꯃꯥꯅꯤ꯫ ꯑꯩ ꯍꯦꯛꯇ ꯂꯩꯇꯣꯟꯗ ꯂꯩꯕ ꯈꯪꯕ꯭ꯔꯥ? ꯚꯤꯗꯤꯑꯣ ꯅꯝꯕꯗ ꯍꯦꯛꯇ ꯊꯣꯛꯂꯛꯑꯣꯏꯕ꯫ ꯉꯥꯔꯤꯁꯤꯁꯨ ꯅꯥꯃꯩꯀꯥꯞꯄꯤꯒꯤ ꯉꯥꯔꯤꯅꯦ, all the way from Manipur. ꯚꯥꯔꯦꯟꯗꯀꯣ꯫ ꯚꯥꯔꯦꯟꯗ ꯅꯥꯃꯩꯀꯥꯞꯄꯤꯒꯤ ꯉꯥꯔꯤ꯫ It's very famous. ꯅꯥꯃꯩꯀꯥꯞꯄꯤꯒꯤ top class ꯉꯥꯔꯤꯁꯦ꯫ ꯃꯅꯝꯁꯨ ꯅꯨꯡꯁꯤ꯫ ꯃꯌꯥꯝ ꯇꯨ ꯑꯩꯈꯣꯏ ꯁꯤꯟꯕ ꯂꯥꯡꯕ ꯂꯣꯏꯔꯦꯕꯀꯣ꯫ ꯑꯩꯈꯣꯏ ꯁꯤꯟꯕ ꯂꯥꯡꯕ ꯂꯣꯏꯔꯦꯕꯀꯣ꯫ ꯑꯗꯣ ꯃꯌꯥꯝ ꯌꯦꯡꯉꯣ, ꯑꯩꯈꯣꯏ ꯃꯌꯥꯝꯁꯦ꯫ ꯁꯤꯅ ꯑꯩꯅ ꯈ꯭ꯋꯥꯏ ꯊꯛꯅꯤꯡꯕ꯫ ꯇꯨ꯫ ꯑꯗꯨꯒ ꯁꯤꯅ ꯁꯤꯡꯖꯨ, ꯆꯥꯛꯍꯥꯎ ꯈꯦꯔ꯫ ꯆꯥꯛꯀ ꯂꯣꯏ ꯍꯥꯞꯄꯤ ꯇꯨ꯫ ꯌꯥꯝ ꯋꯥꯅ ꯍꯣꯠꯅꯖꯔꯤ ꯌꯦꯡꯉꯣ ꯃꯌꯥꯝ꯫ ꯑꯩꯈꯣꯏ ꯉꯁꯤ ꯆꯦꯂꯦꯟꯖ ꯇꯧꯗꯣꯏꯅꯤ꯫ ꯑꯩꯈꯣꯏ ꯃꯩꯇꯩ ꯆꯦꯅꯦꯜ ꯃꯔꯤ ꯆꯦꯂꯦꯟꯖ ꯇꯧꯗꯣꯏꯅꯤ꯫ ꯑꯩꯒꯤꯗꯤ ꯏꯁꯤꯡ ꯈꯤꯇꯪ ꯍꯩꯖꯤꯟꯒꯦ꯫ ꯐꯖꯗ꯭ꯔꯥ ꯃꯌꯥꯝ? ꯑꯩꯈꯣꯏ ꯆꯦꯂꯦꯟꯖꯁꯦ ꯇꯧꯗꯣꯏꯅꯦ꯫ ꯆꯦꯂꯦꯟꯖꯁꯤꯅ ꯁꯨꯁꯃꯤꯇꯥꯒꯤ ꯚꯤꯗꯤꯑꯣꯗ ꯂꯥꯛꯑꯅꯤ꯫ ꯑꯗꯣ ꯑꯩꯈꯣꯏ ꯌꯦꯡꯉꯣ, ꯇꯨ ꯁꯦꯟ ꯊꯥꯅꯩꯅꯦ ꯑꯩꯈꯣꯏꯁꯦ꯫ ꯄꯩꯁꯥ ꯁꯨꯗ꯭ꯔꯤ꯫ ꯍꯣꯏ, ꯑꯗꯨꯅ ꯉꯁꯤꯗꯤ ꯏꯟꯇꯦꯟꯁ ꯃꯨꯛꯕꯥꯡꯅꯤꯅꯀꯣ, ꯑꯩꯈꯣꯏꯅ ꯄꯩꯁꯥꯁꯦ ꯈꯔ ꯈꯔ ꯌꯥꯝ ꯌꯥꯝ ꯇꯧꯔꯒ ꯃꯤ ꯑꯃꯅ 10 ꯕꯤꯗꯤ, 10 ꯕꯤꯗꯤ, 10 ꯕꯤꯗꯤ ꯇꯧꯔꯀꯥꯟꯗ ꯄꯨꯂꯞꯅ 40 ꯕꯤꯗꯤ ꯂꯥꯛꯏꯅꯦꯕꯀꯣ꯫ ꯑꯗꯨꯒ ꯁꯤ ꯂꯩꯔꯦ ꯔꯨꯜꯁꯦ꯫ ꯑꯗꯨ ꯀꯩꯅꯣ ꯁꯨꯃꯥꯏꯅ ꯑꯃ ꯌꯥꯎꯈ꯭ꯔꯦꯕ, ꯈꯪꯕ꯭ꯔꯥ? ꯉꯝꯗ꯭ꯔꯦ, ꯑꯝꯇ ꯅꯣꯛꯍꯜꯂꯒ꯫ ꯆꯥꯍꯧꯒꯦ꯫ ꯑꯌꯥ! ꯁꯤꯒꯤ ꯚꯤꯗꯤꯑꯣꯗꯨꯗꯤꯀꯣ, ꯁꯨꯁꯃꯤꯇꯥ ꯁꯥꯕꯝꯒꯤ ꯆꯦꯅꯦꯜꯗ ꯌꯦꯡꯕꯤꯔꯣ ꯃꯌꯥꯝ꯫ ꯁꯛꯁꯦ ꯑꯝꯇ ꯉꯥꯡꯁꯛ ꯉꯥꯡꯉꯤ ꯑꯩꯗꯣ꯫ ꯃꯣꯏꯁꯤꯡꯁꯦ ꯌꯦꯡꯉꯣ ꯇꯨ꯫ ꯑꯁ, ꯀꯩꯅꯣꯝ ꯇꯧꯋꯦ, ꯑꯗꯣ ꯀꯣꯟꯅ ꯍꯥꯏꯔꯒꯦ, ꯌꯥꯗ꯭ꯔꯦ꯫ ꯃꯤꯁ ꯀꯨꯟꯗꯣꯅꯦ ꯑꯩꯗꯤ꯫ ꯑꯃꯗꯤ ꯆꯦꯂꯦꯟꯖ ꯍꯧꯗ꯭ꯔꯤꯌꯦ, ꯃꯌꯨꯝꯗ ꯄꯦꯛ ꯇꯧꯔ ꯊꯥꯈ꯭ꯔꯦ꯫ ꯄꯦꯛ ꯇꯧꯔ ꯊꯥꯈ꯭ꯔꯦ꯫ ꯄꯦꯛ ꯇꯧꯖꯔꯅꯤ꯫ ꯑꯧ꯫ ꯑꯩꯗꯤ ꯃꯌꯥꯝ ꯃꯔꯛꯇ ꯆꯥꯕꯗꯣ ꯈꯔ ꯅꯨꯡꯉꯥꯏꯕꯒꯤ ꯌꯥꯎꯕꯅꯤ ꯀꯩ꯫ ꯃꯌꯥꯝ ꯑꯩꯈꯣꯏ ꯆꯥꯕꯤ ꯊꯛꯄꯤ ꯄ꯭ꯔꯣꯒ꯭ꯔꯥꯝ ꯂꯣꯏꯔꯕꯅꯤꯅ ꯍꯥꯎꯁꯤꯒꯤ ꯄ꯭ꯔꯣꯒ꯭ꯔꯥꯝ ꯑꯃꯨꯛ ꯍꯧꯔꯒꯦ꯫ ꯌꯥꯝ ꯐꯥꯎꯒꯦ꯫ ꯍꯧꯖꯤꯛꯐꯥꯎ ꯂꯣꯏꯗ꯭ꯔꯤ꯫ ꯍꯧꯖꯤꯛꯐꯥꯎ ꯂꯣꯏꯗ꯭ꯔꯤ ꯌꯦꯡꯉꯣ꯫ ꯑꯗꯨꯒ ꯃꯣꯏꯅ ꯅꯉꯣꯟꯗ ꯃꯤꯅꯝꯒꯦ ꯇꯧꯔꯤ꯫ ꯌꯦꯡꯉꯣ ꯇꯨ ꯃꯌꯥꯝ ꯍꯧꯖꯤꯛ ꯍꯧꯖꯤꯛ꯫ ꯑꯩꯒꯤ 2 ꯕꯤꯗꯤꯁꯦ꯫ Housefull, first line, second line, third line, quick fire ꯀꯣ꯫ ꯃꯤ ꯌꯥꯝꯗꯕꯒꯤ ꯍꯧꯔꯁꯦ꯫ ꯑꯩꯈꯣꯏ ꯀꯩꯅꯣꯒꯤ ꯌꯥꯎꯔꯤ꯫ 30. ꯍꯥ? 13꯫ ꯊꯥꯏꯂꯦꯟꯒꯤ ꯀꯣꯂꯣꯝꯗꯅꯦ ꯈꯣꯠꯂꯤꯁꯦ꯫ 38. 38꯫ 40. 40 ꯍꯥꯏꯔꯣ? 40꯫ 23. 23 ꯍꯥꯏꯗꯤ ꯀꯩꯅꯣ? 23꯫ ꯑꯣ, 23꯫ 60. 60 ꯍꯥꯏꯔꯣ? Damn it. 62. Damn it. ꯑꯣ, ꯁꯤꯗꯤ 19. 19꯫ ꯁꯤꯗ ꯌꯦꯡꯉꯣ, ꯅꯝꯕꯔ 28. 28 ꯌꯥꯎꯔꯦ꯫ 82. Quick fire. ꯌꯥꯎꯕ? ꯃꯥ! 54. ꯄꯣꯁ ꯇꯧꯋꯦ! ꯄꯣꯁ ꯇꯧꯋꯦ꯫ 82 ꯅꯦ ꯇꯨ꯫ ꯃꯥꯁꯦ ꯀꯃꯥꯏꯅ ꯆꯦꯛ ꯇꯧꯕꯅꯣ? ꯁꯤꯁꯤꯗ ꯇꯧꯗꯣꯏꯕ꯫ ꯆꯦꯛ ꯇꯧꯕꯁꯦ ꯌꯥꯕꯅꯦꯕ ꯃꯣꯏ ꯁꯤꯁꯦ꯫ ꯁꯦ, ꯆꯦꯛ ꯇꯧꯔꯣ꯫ ꯍꯥꯏꯔꯣ, ꯍꯥꯏꯔꯣ꯫ 40? 40 ꯀꯔꯦꯛ꯫ ꯀꯗꯥꯏꯗꯩꯅꯣ? ꯏꯕꯦꯝꯃ! 13꯫ ꯀꯨꯏꯛ 560ꯒꯤ ꯇꯤꯀꯦꯠꯇꯅꯦ, 40 ꯌꯥꯎꯗꯦ꯫ ꯑꯣ, 13꯫ ꯀꯔꯦꯛ꯫ 19꯫ ꯀꯔꯦꯛ꯫ 28꯫ ꯀꯔꯦꯛ꯫ 62꯫ ꯀꯔꯦꯛ꯫ 82꯫ ꯐꯥꯁ꯫ ꯑꯗꯣ ꯀꯨꯏꯛ ꯐꯥꯏꯚꯁꯦ ꯁꯣꯝꯗ ꯐꯥꯎꯕꯤꯈ꯭ꯔꯦꯀꯣ꯫ ꯑꯗꯣ ꯃꯤꯗꯣ ꯑꯩꯈꯣꯏ ꯑꯗꯨꯝ ꯂꯥꯎꯍꯧꯔꯁꯦ꯫ 19 ꯍꯦꯟꯅ ꯈꯣꯠ ꯂꯩꯔꯝꯃꯦ ꯍꯥꯏꯕ꯫ 60, 60꯫ 60 ꯍꯧꯔꯦꯀꯣ꯫ 32. ꯌꯥꯎꯗꯦ, 32꯫ 89. ꯌꯥꯎꯗꯦ꯫ 27꯫ 64. 27꯫ 82. 27꯫ 20. ꯍꯥꯎꯁꯐꯨꯜ꯫ ꯌꯦ, ꯑꯩꯅ ꯍꯥꯎꯁꯐꯨꯜ꯫ ꯍꯥꯎꯁꯐꯨꯜ ꯑꯍꯨꯝ ꯑꯣꯏꯌꯦ꯫ ꯑꯩ ꯃꯤꯁ ꯇꯧꯔꯦ꯫ ꯑꯩ ꯅꯪ 19ꯗ ꯃꯤꯁ ꯇꯧꯈ꯭ꯔꯦ ꯉꯁꯥꯏꯅ꯫ ꯍꯣꯏ, 19, ꯑꯩꯗꯤ 19 ꯈꯣꯠ ꯂꯩꯔꯝꯃꯦ ꯍꯥꯏꯕ, ꯑꯗꯨ ꯀꯣꯟꯅ 19 ꯍꯥꯏꯔꯛꯄꯗꯨꯗ ꯀꯩꯅꯣꯅꯦ ꯇꯧꯔ ꯁꯦꯀꯦꯟ ꯂꯥꯏꯟꯗꯣ ꯐꯥꯎꯒꯗꯕꯅꯦꯕ꯫ ꯑꯩꯒꯤꯗꯤ ꯁꯤ ꯑꯗꯨꯝ ꯑꯩ ꯂꯥꯏꯟ ꯍꯧꯖꯤꯛꯅ ꯕꯣꯕꯥ ꯇꯤ ꯑꯃꯨꯛ ꯁꯦꯝꯗꯣꯏꯅꯤ꯫ ꯏꯁꯤꯡ ꯁꯥꯍꯜꯂꯤꯀꯣ꯫ ꯁꯤꯗ ꯉꯁꯥꯏꯒꯤ ꯃꯥꯒꯤ ꯕꯣꯕꯥꯒꯤ ꯃꯔꯨ ꯃꯔꯨ ꯃꯌꯥꯝꯗꯣ ꯇꯨꯀꯠꯆꯗ꯭ꯔꯥ? ꯍꯧꯗꯣꯡ ꯃꯊꯤꯒ ꯃꯥꯜꯂꯦ꯫ ꯁꯤꯗ ꯍꯥꯞꯄꯒ ꯁꯧꯍꯟꯗꯣꯏꯅꯤ꯫ ꯌꯦꯡꯃꯤꯟꯅꯁꯦ ꯃꯌꯥꯝ꯫ ꯍꯥꯞꯄꯤꯗꯣ ꯃꯌꯥꯝ꯫ ꯁꯤꯁꯦ ꯆꯥꯎꯊꯣꯔꯛꯀꯅꯤ, ꯈꯤꯇꯪ ꯆꯥꯎꯊꯣꯔꯛꯀꯅꯤꯀꯣ, ꯕꯣꯏꯜ ꯇꯧꯔꯀꯥꯟꯗ꯫ ꯁꯤ ꯅꯨꯄꯤꯁꯤꯅ ꯌꯥꯝ ꯍꯩꯕꯅꯦ ꯁꯨꯝꯕ ꯁꯦꯝ ꯁꯥꯕꯁꯦ꯫ ꯌꯦꯡꯉꯨ ꯇꯨ꯫ ꯄꯦꯔꯤꯁ, ꯁꯤꯡꯒꯥꯄꯨꯔ, ꯐꯤꯂꯤꯄꯤꯟꯁ, ꯐꯤꯂꯤꯄꯤꯟꯁ ꯌꯦꯡꯉꯨ꯫ ꯃꯣꯏ ꯀꯣꯏꯔꯨꯕꯒꯤ ꯃꯌꯥꯝ ꯑꯃ ꯂꯩꯔꯤꯁꯦ꯫ ꯂꯟꯗꯟ, ꯐ꯭ꯔꯦꯡꯛꯐꯔꯠ, ꯕꯪꯒ꯭ꯂꯥꯗꯦꯁ, ꯊꯥꯏꯂꯦꯟ, ꯍꯥꯏꯗ꯭ꯔꯕꯥꯗ, ꯃꯤꯂꯥꯅꯣ꯫ ꯁꯤ ꯃꯣꯏꯁꯦ ꯀꯔꯤ ꯏꯁꯇꯥꯟꯕꯨꯜ? ꯑꯧ꯫ ꯑꯁ, ꯃꯅꯝ ꯂꯥꯛꯑꯦ꯫ ꯅꯨꯡꯁꯤꯕ꯭ꯔꯥ? ꯅꯨꯡꯁꯤꯌꯦ꯫ ꯅꯨꯡꯁꯤꯕꯅꯦ꯫ ꯑꯩ ꯊꯥꯏꯅ ꯒꯨꯗꯦꯕꯤꯌꯥ ꯂꯩꯀꯥꯟꯗꯅꯦ, ꯑꯩꯈꯣꯏꯒꯤ ꯃꯅꯥꯛꯇ 1 BDꯗꯤ ꯌꯣꯜꯂꯦꯕ, ꯑꯇꯩꯅ 1.5꯫ ꯃꯣꯜꯗꯒ ꯑꯗꯨꯝ ꯇꯥꯡꯗ꯭ꯔꯥ? ꯑꯩꯈꯣꯏ ꯃꯅꯥꯛ ꯊꯥꯏꯂꯦꯟ ꯅꯨꯄꯤꯅ ꯅꯨꯃꯤꯗꯥꯡ ꯄꯨꯡ 5ꯗꯒꯤ ꯍꯥꯡꯉꯦꯕ, ꯄꯨꯡ 11 ꯐꯥꯎ꯫ 1 BDꯗꯪ꯫ ꯃꯤꯁꯦ ꯍꯦꯛꯇ ꯈꯨꯆꯤꯟ ꯑꯃ ꯇꯧꯕ꯫ ꯀꯥꯈꯟ ꯃꯆꯥ ꯑꯃꯇꯅꯦ ꯃꯥ ꯁꯤ ꯌꯣꯜꯂꯤꯁꯦ, ꯈꯨꯆꯤꯟ ꯑꯃ꯫ ꯁꯤꯠꯂꯦ, ꯑꯩꯈꯣꯏꯒꯤꯁꯨ ꯁꯤꯠꯂꯦ꯫ ꯁꯤꯠꯂꯦ ꯌꯥꯝꯅ꯫ ꯑꯗꯒꯤ 2000-3000 ꯍꯥꯏꯅ ꯁꯤꯠꯂꯦ꯫ ꯀꯌꯥ ꯀꯌꯥ ꯌꯣꯜꯂꯤꯅꯣ? ꯁꯨꯝꯕ ꯂꯨꯄꯥ 100 ꯈꯛꯇꯅꯦ ꯑꯩꯈꯣꯏ꯫ ꯁꯨꯝꯕꯁꯤꯗ 100 ꯈꯛꯇꯅꯤ꯫ ꯃꯌꯥꯝ ꯉꯁꯥꯏꯒꯤꯗꯣ ꯁꯤ ꯃꯌꯥꯝꯁꯦ ꯂꯦꯝꯃꯦꯀꯣ꯫ ꯑꯗꯣ ꯃꯥꯒꯤ ꯁꯔꯨꯛꯅꯤꯀꯣ ꯂꯦꯝꯃꯤꯁꯦ꯫ ꯁꯤ ꯍꯥꯞꯈꯤꯗꯣꯏꯅꯦ, ꯇꯤꯐꯤꯟꯗ ꯍꯥꯞꯄꯤꯁꯦ ꯌꯦꯡꯉꯨ꯫ ꯁꯤ ꯇꯥꯔꯣꯅꯦ꯫ ꯀꯅꯥꯝꯇ ꯃꯆꯥ ꯃꯆꯥꯅ ꯚꯥꯏꯔꯦꯜ ꯑꯣꯏꯗꯣꯏ꯫ ꯍꯣꯔꯦꯟꯁꯦ ꯃꯆꯥ ꯑꯝꯇ ꯍꯥꯞꯅꯤꯡꯗꯦ ꯑꯩꯈꯣꯏ, ꯇꯥꯔꯣ ꯉꯥꯛꯇ ꯊꯛꯅꯤꯡꯉꯦ꯫ ꯈꯔ ꯇꯧꯁꯜꯂꯝꯃꯒ ꯊꯝꯃꯝꯃꯒꯅꯦ꯫ ꯑꯝꯇ ꯀꯣꯛꯈꯠꯂꯣꯅꯦ, ꯑꯝꯇ ꯀꯣꯛꯈꯠꯂꯣ꯫ ꯍꯅꯤ, ꯍꯅꯤꯅꯦ ꯑꯣꯏꯔꯣ? ꯍꯅꯤ꯫ ꯀꯩꯀꯥ ꯂꯩꯗꯕ ꯑꯩꯈꯣꯏꯅ꯫ ꯏꯕꯦꯝꯃ, ꯆꯤꯅꯤꯒ ꯍꯥꯞꯇꯕꯤꯗꯅꯦ, ꯀꯩꯝ ꯌꯥꯎꯗꯕꯤꯗꯅꯦ ꯊꯛꯏꯁꯦ ꯆꯥ꯫ ꯄꯤꯔꯨꯔꯣ? ꯖꯦꯕꯔꯤ ꯄꯤꯔꯨꯔꯣ? ꯖꯦꯕꯔꯤ꯫ ꯇ꯭ꯔꯦꯡ ꯇ꯭ꯔꯦꯡ꯫ ꯃꯥꯜꯂꯦ, ꯃꯥꯜꯂꯦ, ꯃꯥꯜꯂꯦ꯫ ꯇꯥꯊꯣꯛꯈ꯭ꯔꯦ꯫ ꯇꯥꯊꯣꯛꯈ꯭ꯔꯦ꯫ ꯇꯥꯔꯦ, ꯄꯥꯝꯃꯨꯏ꯫ ꯌꯥꯔꯦ, ꯁꯤꯃꯛꯇꯪꯅꯤ꯫ ꯑꯁꯤꯗ ꯃꯌꯥꯝ ꯂꯩꯁꯤꯁꯨ꯫ ꯁꯤꯅ sugar syrup with hot water꯫ Okay. ꯑꯗꯨꯒ ꯉꯥꯛꯇꯪ ꯊꯝꯗꯣꯏꯕ꯫ ꯐꯗꯤꯁꯦ ꯌꯥꯟꯗ꯭ꯔꯦꯅꯦ꯫ ꯃꯥꯏ ꯐꯗꯤꯁꯦ ꯌꯥꯟꯗ꯭ꯔꯦꯅꯦ꯫ ꯅꯣꯏꯅꯤꯅ ꯐꯗꯤ ꯇꯥꯔꯦ, ꯌꯥꯗ꯭ꯔꯦ꯫ ꯁꯤ ꯁꯨꯃꯥꯏꯅ ꯇꯧꯔꯒ ꯊꯝꯕꯤꯔꯝꯃꯅꯤ꯫ ꯊꯝꯃꯁꯦ, ꯆꯠꯂꯁꯦ, ꯊꯣꯛꯑꯁꯦ꯫ ꯁꯪꯒꯣꯝ ꯂꯩꯔꯨꯈꯤꯒꯦ, ꯃꯌꯥꯝ꯫ ꯁꯤ ꯃꯨꯊꯠꯇ꯭ꯔꯤꯕꯣ? ꯑꯩ ꯏꯁꯤꯡ ꯊꯛꯅꯤꯡꯕꯅꯁꯨ ꯂꯣꯏꯔꯦ ꯑꯩꯁꯦ꯫ ꯑꯩꯁꯨ ꯏꯁꯤꯡ ꯌꯥꯝ ꯊꯛꯅꯤꯡꯉꯦ, ꯑꯏꯪꯕ꯫ ꯑꯁ, ꯌꯥꯝ, ꯃꯥ ꯌꯥꯝ ꯐꯖꯩꯌꯦ꯫ One taro, please. One taro boba tea, please. Sorry. Sorry. With extra. So if I get two, any discount? It's on the house, ma'am. ꯌꯥꯝ ꯃꯥꯟꯗ꯭ꯔꯣ? ꯁꯝ ꯈꯨꯄꯨꯟ ꯂꯥꯛꯄꯨꯟꯁꯤꯒ ꯁꯦꯝꯃꯤꯕꯁꯦ꯫ ꯉꯥꯏꯈꯣ, ꯑꯦꯄ꯭ꯔꯟ ꯁꯦꯠꯆꯜꯂꯛꯀꯦ꯫ ꯑꯣ, ꯃꯥꯟꯅꯕ, ꯑꯣꯀꯦ꯫ One taro, please. And for you, ma'am. Me too. With ice, no ice? With ice. Lots of ice. Okay. Extra ice. Okay, ma'am. It's okay? Okay. Yeah, it's more than enough. Yummy. Wow. Oh. And now we'll put the pav. Wow, Oh my God, I'm so sorry. That's okay. Oh, looks yummy. Where's the tissue, Ellen? ꯁꯣꯝꯗ ꯑꯣꯏꯗ ꯂꯩꯒꯗꯧꯅꯦꯕ꯫ One more ꯆꯦꯔꯣ, please. ꯁꯤ ꯀꯥꯟꯁꯤꯗꯅ ꯌꯦꯡꯉꯨ, ꯌꯦꯡꯉꯨ꯫ This customer. ꯅꯃꯤꯠ ꯐꯩꯗꯣꯏꯗ ꯅꯪꯁꯦ꯫ This customer is disturbing. Snatch away my ꯆꯦꯔꯣ꯫ Okay, no problem. Why you try English? English, English. Take this. Please take it. Today I'm in English. Houseful. Houseful. Today full house. So I'm so English today. ꯑꯗꯨꯅꯦ ꯃꯥꯟꯗ꯭ꯔꯣ? ꯅꯠꯇꯦ, I'm so English, English, and you're so local, local. Do you speak Manipuri? Wow. ꯁꯤꯒ꯫ So yummy! Stir this one, bottom one. After a long time. Yeah. You, why not telling me? You don't drink boba or what? But you put little ube. Why you put little ube? Put some more. Okay. Okay? What happened after mukbang? All English, English. Do not complain. Hey, one more for my husband. Yeah, she wants more taro. Where are you from? We're from Thailand. Huh? We're from Thailand. Wow. สวัสดีค่ะ อันนะคะ ขอบคุณค่ะ Is this or Good ka? Very good. Very good. drinking. Why? Why? She's only making, not drinking. Who is she? I think making, making. I think not drinking. I think she put the poison in our drink. That's why she's not drinking. Why you poison us? Bully ꯇꯧꯕꯤꯕ ꯃꯥꯟꯕ꯭ꯔꯥ? ꯃꯣꯏꯒꯤ ꯁ꯭ꯋꯤꯃꯤꯡ ꯄꯨꯜꯅꯦ, ꯑꯗꯨꯗꯨꯒ ꯁꯤꯁꯤꯅ ꯃꯣꯏꯒꯤ ꯃꯊꯛꯀꯤ ꯅꯥꯏꯠꯀꯤ ꯚ꯭ꯌꯨ ꯑꯣꯏꯗꯣꯏꯅꯦ꯫ ꯌꯥꯝꯅ ꯐꯖꯩ, ꯌꯥꯝꯅ ꯐꯖꯩꯀꯣ꯫ ꯃꯥ ꯆꯠꯈꯤꯗꯧꯔꯦ, ꯃꯥ ꯂꯧꯕ ꯂꯥꯛꯑꯦ, ꯑꯩ ꯂꯧꯕ ꯂꯥꯛꯇ꯭ꯔꯤ꯫ ꯍꯧꯖꯤꯛ ꯀꯥꯏꯅꯕꯒꯤ ꯄꯨꯡꯐꯝ ꯌꯧꯁꯜꯂꯛꯑꯦ ꯃꯌꯥꯝ꯫ ꯃꯊꯪꯗ ꯑꯃꯨꯛ ꯎꯅꯔꯁꯦ꯫ ꯌꯥꯝ ꯅꯨꯡꯉꯥꯏꯔꯦ ꯉꯁꯤꯀꯣ꯫ ꯆꯠꯂꯒꯦ꯫ ꯍꯣꯏ꯫ ꯕꯥꯏ ꯕꯥꯏ꯫ ꯑꯩ ꯂꯩꯍꯧꯔꯒꯦ, ꯑꯩ ꯂꯩꯍꯧꯔꯒꯦ꯫ ꯕꯥꯏ ꯇꯨ ꯖꯣ꯫ ꯌꯥꯝ ꯅꯨꯡꯉꯥꯏꯈ꯭ꯔꯦ, ꯑꯗꯣ ꯆꯠꯂꯒꯦ꯫ ꯌꯥꯝ ꯅꯨꯡꯉꯥꯏ ꯁꯤ ꯉꯁꯤ ꯅꯨꯃꯤꯠꯁꯦ꯫ ꯌꯥꯝ ꯅꯨꯡꯉꯥꯏꯈ꯭ꯔꯦ ꯑꯗꯨꯝ꯫ ꯆꯠꯂꯒꯦ, ꯑꯗꯣ ꯈꯦꯔꯁꯨ ꯍꯥꯞꯄꯤꯗꯧꯔꯦ꯫ ꯑꯩ ꯆꯠꯂꯒꯦ ꯃꯌꯥꯝ꯫ ꯌꯥꯝ Take away. ꯅꯣꯡꯉꯥꯟꯕꯗꯩ ꯂꯥꯛꯑꯒ ꯅꯨꯃꯤꯠ ꯇꯥꯔ ꯍꯟꯗꯧꯔꯦ ꯃꯌꯥꯝ꯫ ꯑꯩ ꯆꯠꯂꯒꯦ꯫ ꯕꯥꯏ ꯕꯥꯏ꯫ ꯕꯥꯏ ꯕꯥꯏ꯫